Ngasigi nungairaba punga wari asigi mamingna Mapuroiba kainakrabi machaibema wari asibu ibirakbina Juju Leisangthel haina khangnaba lamdam amakhak leirami lamdam adugi ningthau amadi leimasija adugi machanupini Mazaibe Matampha Mazaibe Matampha asi mapa mamana haibe inbi maramokpi ing tapi Mazaibe ma amakhakni Nongmatasu makhoigi leisangthel lamdam adugi wangmalana chatlamde chatke hainasu khalamde Taibang semba mapuna makhoigi ni haina tambiramba leisangthel lamdam aduna magi apenbo oijarami lamdam adugi chinjak charami lamdam adugi phijol setlami Atai ahenba posak amata ma khalude hannasu yenglamde Asumna makhoigi leizaba kharada yamna nungaiba punsi amada hinglabasu Mazaibe Matamphana khangi madudi nongma natraga nongmadi magi mapa ningthau purelna mabu atopa lamdam amagi ningthau macha amada soidana thajayon jagani haibasi haina matam ado yaushilakle Nongmagi numit amada leisangthel lamdam adudagi irap laptana leiba salai thong haiba lamdam adugi Mazai bungo amakhakna ningthau purelgi manakta laklami Mazai bungo adugi maming athau sana haina kaurami Mazai bungo athau sanana asumna hairami Iningthau gi ichanupi Mazaibe Matampha ase aigi taloi oijaragi masida iningthauna ayaba pibiyudo Aigi pabung ningthauna hairakpagi matung inna iningthauga aigi pabunga isa pinasi wasak naki hai Ningthau purelna madumag achumbani adubu aigi ichanupa hauzik lanpham amada chatki ma laktrabadi luhongba se yakiroi Mazai bungo athau sanana iningthau madugidama karisu khanbiganu Aigi salai thong lamdam gi chatnabi matung inna taloi oigadabi mana mapuroiba aigi yumda nong nini leigadabani madugi matung luhonggadabani Satnabi ase ngakna chasaningi ningthau purelna Phare nangna haibado ai yarage hayengmang aigi ichanupi Mazaibe Matampha se salai thong lamdamda tharaklage aduga aikhoi nupi mayumgi miyoi singdi luhongba numit naksilaklaga oina laklagi luhongba numit ado nangna se pau iduna khangalauko Mazai bungo athau sanana phagani ningthau Asumna hairamlaga Mazai bungo athau sanadi magi puknafam lamdam aduda hankre Mathangi numit yawraklabada Mazaibe Matamphado mapa ningthau purelgi yathang matung inna sagol marina chingba dolai amada matomta tongduna salai thong lamdam tamna laklami mana chatlamdai mikupta mapa ningthau purelna chebau amakhak piraklami chebau ado Mazai bungo athau sanana Mazaibe Matamphada piyu haina sinarambani Dolai manungda tongna Mazaibe Matamphana chepau ado hangdoktuna parami chepau aduda asumna irami nangna hujik leirugadaba mafamse salai thongi sana konung nati Mazai bungo aina ipangal ithongna na semjaba chekpal marina khajinba sauraba sanglen amadani aikhoigi salai thong lamdamse aribo khoyum lai yamna leibani nonglei nungchit akhak araw yamna kanbani aduga arangba napi singna inglaba thabal mangalda sanabagi saktamsu toina ubani Mazai bungo gi iramliba wahai singduda Mazaibe Matamphana asumna mabukningda khalli wangangse onthokna changkhon kreda tungi miyeng sana yengba ngamba wakhal leiba Mazai bungo soidana oiramgani phareda asumna wakhal taba Mazai bungo ama aigi ipuroibo oina phangjabase Asumna penthokpa hibi Mazaibe Matamphana penthokjarami Asumna sumlakpana Mazai bungo athau sanagi achauba sanglen ado yaushilakli khungang oina tauba achikpa mafam amada sanglen ado leirami adubu Mazaibe Matamphana sanglen adu yorokpa matamdadi Mazai bungo athau sanadi mafam aduda leiramdri sanglen adugi thongsangba amakhakna Mazaibe magi manakta sangsilaktuna hanglami Sombu kana obiraba Mazaibe Matamphana aise Mazai bungo athau sanagi taloi oigadaba Mazaibe maduni
ꯂꯝꯗꯝ ꯑꯁꯤꯒꯤ ꯆꯠꯅꯕꯤ ꯃꯇꯨꯡ ꯏꯟꯅ ꯇꯥꯂꯣꯏ ꯑꯣꯏꯒꯗꯕꯤ ꯑꯩꯅ ꯑꯩꯒꯤ ꯏꯄꯨꯔꯣꯏꯕ ꯑꯣꯏꯒꯗꯕ ꯃꯥꯒꯤ ꯁꯪꯂꯦꯟꯗ ꯂꯩꯕ ꯂꯥꯛꯄꯅꯤ꯫ ꯃꯖꯥꯏꯕꯨꯡꯉꯣꯗꯤ ꯂꯩꯕ ꯎꯗꯦ, ꯀꯗꯥꯏꯗ ꯆꯠꯈꯤ? ꯊꯣꯡꯁꯪꯕ ꯑꯗꯨꯅ ꯉꯥꯛꯄꯤꯒꯅꯤ ꯃꯖꯥꯏꯕꯦꯝꯃ, ꯑꯩꯅ ꯃꯖꯥꯏꯕꯦꯝꯃꯕꯨ ꯍꯥꯟꯅ ꯃꯁꯛ ꯈꯪꯖꯍꯧꯗ꯭ꯔꯤ꯫ ꯁꯪꯂꯦꯟ ꯑꯁꯤꯒꯤ ꯃꯄꯨ ꯑꯣꯏꯔꯤꯕ ꯃꯖꯥꯏꯕꯨꯡꯉꯣ ꯑꯊꯧ ꯁꯅꯥꯗꯤ ꯁꯂꯥꯏꯊꯣꯡ ꯂꯝꯗꯝꯒꯤ ꯑꯋꯥꯡ ꯄꯥꯡꯅ ꯆꯦꯜꯂꯤꯕ ꯇꯨꯔꯦꯜ ꯋꯥꯡꯃꯗꯒꯤ ꯇꯝꯅꯂꯥꯏ ꯑꯃꯗꯤ ꯍꯤꯡꯁꯥ ꯌꯩꯇꯝꯕꯁꯤꯡꯅ ꯂꯟꯗꯥꯔꯛꯂꯦ ꯍꯥꯏꯅ ꯉꯁꯥꯏ ꯑꯌꯨꯛ ꯄꯥꯎ ꯄꯤꯔꯛꯄꯗꯒꯤ ꯍꯤꯡꯁꯥ ꯌꯩꯇꯝꯕꯁꯤꯡꯗꯨꯒ ꯂꯥꯟ ꯁꯣꯛꯅꯕ ꯆꯠꯈꯤ ꯃꯖꯥꯏꯕꯦꯝꯃ꯫ ꯋꯥꯍꯩ ꯑꯗꯨ ꯇꯥꯕꯗ ꯃꯖꯥꯏꯕꯦꯝꯃ ꯇꯝꯐꯥ ꯃꯕꯨꯛꯅꯤꯡꯗ ꯈꯜꯂꯤ꯫ ꯀꯔꯤ ꯍꯤꯡꯁꯥ ꯌꯩꯇꯝꯕ? ꯇꯝꯅꯂꯥꯏ ꯍꯥꯏꯕ? ꯀꯔꯤꯅꯣ ꯑꯗꯨꯒꯨꯝꯕ ꯐꯠꯇ꯭ꯔꯕ ꯖꯤꯕꯁꯤꯡꯗꯨꯕꯨ ꯁꯂꯥꯏꯊꯣꯡ ꯂꯝꯗꯝꯗꯒꯤ ꯏꯔꯥꯞ ꯂꯥꯞꯇꯅ ꯂꯩꯕ꯭ꯔꯥꯅꯦ? ꯀꯔꯤꯅꯣ ꯇꯥꯏꯕꯪ ꯃꯄꯨ ꯅꯪꯒꯤ ꯀꯨꯝꯍꯩꯁꯤꯕꯣ? ꯑꯗꯨꯛ ꯇꯝꯊꯤꯔꯕ ꯖꯤꯕꯁꯤꯡꯗꯨꯒ ꯅꯛꯅ ꯂꯩꯕ ꯑꯩꯗꯤ ꯉꯝꯖꯔꯨꯏ꯫ ꯑꯁꯨꯝꯅ ꯋꯥꯈꯜ ꯈꯜꯂꯤꯉꯩ ꯊꯣꯡꯁꯪꯕ ꯑꯗꯨꯅ ꯃꯈꯥ ꯇꯥꯔꯛꯂꯝꯃꯤ꯫ ꯃꯅꯨꯡꯗ ꯂꯦꯡꯁꯤꯜꯂꯁꯤ ꯃꯖꯥꯏꯕꯦꯝꯃ꯫ ꯊꯣꯡꯁꯪꯕ ꯑꯗꯨꯅ ꯂꯨꯆꯤꯡꯗꯨꯅ ꯃꯖꯥꯏꯕꯦꯝꯃ ꯇꯝꯐꯥꯕꯨ ꯁꯪꯂꯦꯟ ꯑꯗꯨꯒꯤ ꯃꯅꯨꯡꯗ ꯄꯨꯁꯤꯜꯂꯛꯂꯝꯃꯤ꯫ ꯁꯪꯂꯦꯟ ꯃꯅꯨꯡ ꯑꯗꯨ ꯌꯦꯡꯕꯗ ꯃꯖꯥꯏꯕꯦꯝꯃꯒꯤ ꯃꯁꯥꯗ ꯑꯀꯤꯕ ꯄꯣꯛꯏ꯫ ꯃꯥ ꯌꯥꯝꯅ ꯍꯩꯅꯔꯝꯗꯦ꯫ ꯏꯃꯝ ꯃꯝꯃꯤ, ꯅꯨꯡꯁꯥ ꯃꯉꯥꯜ ꯐꯪꯗꯕꯒꯤ ꯆꯣꯠꯂꯤ ꯆꯣꯠꯂꯤ ꯇꯧꯅ ꯂꯩꯅꯤꯟ ꯀꯥꯔꯤ꯫ ꯃꯥꯒꯤ ꯄꯣꯛꯅꯐꯝ ꯂꯝꯗꯝ ꯂꯩꯁꯥꯡꯊꯦꯜ ꯑꯗꯨꯒꯗꯤ ꯀꯌꯥꯗ ꯈꯦꯠꯅꯔꯤꯕ! ꯅꯣꯡꯖꯨ ꯅꯨꯡꯁꯥ ꯃꯔꯥꯡ ꯀꯥꯏꯅ ꯐꯪꯏ, ꯂꯝ ꯇꯨ ꯁꯤꯠ ꯅꯥꯜꯂꯤ, ꯐꯖꯔꯕ ꯍꯩꯔꯥꯡ ꯂꯩꯔꯥꯡ ꯃꯁꯤꯡ ꯁꯨꯅ ꯁꯥꯠꯂꯤ꯫ ꯑꯁꯨꯝꯅ ꯆꯪꯂꯛꯇꯨꯅ ꯁꯪꯂꯦꯟ ꯑꯗꯨꯒꯤ ꯀꯥ ꯑꯃꯒꯤ ꯃꯅꯨꯡꯗ ꯃꯖꯥꯏꯕꯦꯝꯃꯕꯨ ꯊꯅꯝꯂꯒ ꯊꯣꯡꯁꯪꯕ ꯑꯗꯣ ꯊꯣꯛꯈꯤꯔꯝꯃꯤ꯫ ꯉꯥꯏꯍꯥꯛ ꯂꯩꯔꯒ ꯌꯦꯡꯕꯗ ꯌꯥꯝꯅ ꯁꯥꯊꯤꯕ ꯃꯥꯟꯕ ꯃꯈꯨꯠꯇ ꯊꯥꯡꯁꯥꯡ ꯄꯥꯏꯕ ꯅꯨꯄꯥ ꯑꯃ ꯆꯪꯂꯛꯇꯨꯅ ꯈꯨꯔꯨꯝꯃꯤ꯫ ꯏꯀꯣꯛꯅꯨꯅ ꯈꯨꯔꯨꯝꯖꯔꯤ ꯃꯖꯥꯏꯕꯦꯝꯃ, ꯑꯩꯒꯤ ꯃꯤꯡ ꯂꯣꯌꯨꯝꯕ ꯍꯥꯏꯅ ꯀꯧꯏ꯫ ꯃꯖꯥꯏꯕꯦꯝꯃꯕꯨ ꯁꯦꯟꯅꯅꯕ ꯃꯖꯥꯏꯕꯨꯡꯉꯣ ꯑꯊꯧ ꯁꯅꯥꯅ ꯑꯩꯕꯨ ꯃꯐꯝ ꯑꯁꯤꯗ ꯊꯝꯂꯝꯕꯅꯤ꯫ ꯃꯖꯥꯏꯕꯦꯝꯃꯒꯤ ꯑꯋꯥꯠꯄ ꯈꯨꯗꯤꯡ ꯑꯩꯉꯣꯟꯗ ꯇꯥꯛꯄꯤꯔꯛꯎ ꯃꯖꯥꯏꯕꯦꯝꯃ꯫ ꯃꯖꯥꯏꯕꯦꯝꯃ ꯇꯝꯐꯥꯅ ꯑꯣ ꯐꯔꯦ ꯐꯔꯦ, ꯍꯧꯖꯤꯛ ꯐꯥꯎꯒꯤꯗꯤ ꯑꯩꯒꯤ ꯑꯋꯥꯠꯄ ꯑꯃꯠꯇ ꯂꯩꯇ꯭ꯔꯤ꯫ ꯑꯩꯅ ꯗꯔꯀꯥꯔ ꯑꯣꯏꯔꯕ ꯀꯥꯟꯗ ꯅꯪꯕꯨ ꯁꯣꯏꯗꯅ ꯀꯧꯔꯛꯀꯦ꯫ ꯍꯧꯖꯤꯛꯀꯤꯗꯤ ꯊꯣꯛꯂꯣ, ꯅꯪꯁꯨ ꯄꯣꯊꯥꯖꯔꯨꯔꯣ꯫ ꯂꯣꯌꯨꯝꯕꯗꯨ ꯀꯥ ꯑꯗꯨꯗꯒꯤ ꯊꯣꯛꯈꯤꯔꯝꯃꯤ꯫ ꯃꯥ ꯍꯦꯛ ꯊꯣꯛꯈꯤꯕꯒ ꯃꯖꯥꯏꯕꯦꯝꯃ ꯃꯆꯤꯟꯗ ꯁꯣꯜꯍꯧꯏ꯫ ꯑꯁ, ꯑꯩꯒꯤ ꯂꯩꯁꯥꯡꯊꯦꯜ ꯂꯝꯗꯝꯒꯤ ꯁꯅꯥ ꯀꯣꯅꯨꯡꯒ ꯀꯌꯥꯗ ꯈꯦꯠꯅꯔꯤꯕ! ꯁꯅꯥ ꯀꯣꯅꯨꯡ ꯑꯗꯨꯗꯗꯤ ꯑꯩꯒꯤꯅꯤ ꯍꯥꯏꯕꯗ ꯏꯅꯥꯏ ꯏꯁꯜ ꯃꯌꯥꯝ ꯑꯃ ꯂꯩꯕꯅꯤ, ꯑꯗꯨꯒ ꯃꯐꯝꯁꯤꯗꯗꯤ ꯑꯩꯒꯤꯅꯤ ꯍꯥꯏꯕꯗ ꯑꯁꯨꯛ ꯁꯥꯊꯤꯕ ꯃꯥꯟꯕ ꯂꯣꯌꯨꯝꯕ ꯀꯧꯕ ꯅꯨꯄꯥꯁꯤ ꯈꯛꯇ ꯉꯥꯏꯔꯦꯗꯣ꯫ ꯑꯁꯨꯝꯅ ꯃꯖꯥꯏꯕꯦꯝꯃꯗꯣ ꯅꯨꯃꯤꯠ ꯑꯗꯨꯃꯗꯤ ꯁꯪꯂꯦꯟ ꯑꯗꯨꯗ ꯂꯩꯔꯤ꯫ ꯃꯊꯪꯒꯤ ꯅꯨꯃꯤꯠ ꯑꯗꯨꯗꯁꯨ ꯁꯪꯂꯦꯟ ꯑꯗꯣ ꯃꯤ ꯏꯇꯥꯛ ꯇꯥꯛꯂꯝꯃꯤ꯫ ꯂꯣꯌꯨꯝꯕꯅ ꯃꯥꯒꯤ ꯆꯥꯅ ꯊꯛꯅꯕꯁꯤꯡ ꯄꯨꯁꯤꯜꯂꯛꯏ, ꯁꯦꯕꯥ ꯐꯖꯅ ꯇꯧꯕꯤ꯫ ꯑꯗꯨꯕꯨ ꯀꯥ ꯑꯗꯨꯒꯤ ꯋꯥꯡꯃꯗ ꯊꯣꯛꯀꯦ ꯍꯥꯏꯕꯗꯤ ꯌꯥꯔꯝꯃꯤ꯫ ꯃꯇꯣꯝꯇ ꯂꯩꯕ ꯑꯗꯨꯗ ꯇꯜꯂꯗꯨꯅ ꯃꯖꯥꯏꯕꯦꯝꯃ ꯇꯝꯐꯥꯅ ꯆꯦꯕꯥꯡ ꯑꯃꯗ ꯎꯆꯦꯛ ꯃꯇꯨꯅ ꯆꯦꯕꯥꯎ ꯑꯃ ꯏꯔꯝꯃꯤ꯫ ꯆꯦꯕꯥꯎ ꯑꯗꯣ ꯃꯥꯒꯤ ꯃꯄꯥ ꯅꯤꯡꯊꯧ ꯄꯨꯔꯦꯜ ꯌꯧꯅꯕ ꯊꯥꯒꯗꯧꯔꯤꯕꯅꯤ꯫ ꯄꯥꯕꯨꯡ ꯅꯤꯡꯊꯧ, ꯅꯆꯥ ꯑꯩꯗꯤ ꯃꯐꯝꯁꯤꯗ ꯂꯩꯅꯤꯡꯗ꯭ꯔꯦ꯫ ꯂꯨꯍꯣꯡꯕꯁꯦ ꯌꯥꯔꯕꯗꯤ ꯍꯥꯏꯗꯣꯛꯄꯤꯈ꯭ꯔꯣ꯫ ꯑꯁꯨꯛ ꯃꯝꯂꯕ ꯁꯨꯛꯂꯕ ꯂꯩꯅꯤꯟ ꯀꯥꯕ ꯁꯪꯂꯦꯟ ꯑꯁꯤꯗ ꯑꯩꯕꯨ ꯏꯇꯣꯝꯇ ꯊꯝꯕꯤ꯫ ꯑꯩꯕꯨ ꯊꯨꯅ ꯂꯧꯕ ꯂꯥꯛꯄꯤꯌꯨ ꯄꯥꯕꯨꯡ꯫ ꯑꯁꯨꯝꯅ ꯆꯦꯕꯥꯎ ꯑꯗꯣ ꯏꯕ ꯍꯦꯛ ꯂꯣꯏꯔꯛꯄ ꯑꯗꯨꯋꯥꯏꯗ ꯁꯪꯂꯦꯟ ꯑꯗꯨꯒꯤ ꯃꯄꯥꯟꯗ ꯃꯤ ꯈꯔ ꯂꯥꯡꯕꯒꯤ ꯃꯈꯣꯜ ꯇꯥꯔꯛꯂꯝꯃꯤ꯫ ꯃꯖꯥꯏꯕꯦꯝꯃ ꯇꯝꯐꯥꯁꯨ ꯃꯥꯅ ꯂꯩꯔꯤꯕ ꯀꯥ ꯑꯗꯨꯒꯤ ꯊꯣꯡꯅꯥꯎꯂꯣꯝꯗ ꯂꯥꯛꯇꯨꯅ ꯃꯄꯥꯟꯗ ꯌꯦꯡꯊꯣꯛꯂꯝꯃꯤ꯫ ꯃꯇꯝ ꯑꯗꯨꯗ ꯎꯔꯦ ꯁꯪꯂꯦꯟ ꯑꯗꯨꯒꯤ ꯆꯥꯎꯔꯕ ꯊꯣꯡꯖꯥꯎ ꯃꯃꯥꯡꯗ ꯃꯄꯥꯟꯂꯣꯝꯗꯒꯤ ꯃꯤꯑꯣꯏ ꯈꯔꯅ ꯇꯤꯡꯈꯪ ꯄꯥꯟꯕ ꯎ ꯃꯁꯥ ꯃꯌꯥꯝ ꯑꯃ ꯄꯩꯁꯤꯟꯗꯨꯅ ꯊꯝꯂꯝꯕ ꯑꯣꯏꯔꯝꯃꯤ꯫ ꯃꯗꯨ ꯎꯕꯗ ꯃꯖꯥꯏꯕꯦꯝꯃ ꯇꯝꯐꯥꯗꯤ ꯀꯤꯕꯅ ꯊꯛ ꯊꯛ ꯅꯤꯛꯂꯝꯃꯤ꯫ ꯀꯔꯤꯅꯣ ꯇꯧꯔꯤꯕ ꯃꯇꯧꯁꯤꯕꯣ? ꯂꯝꯗꯝꯁꯤꯒꯤ ꯃꯤꯌꯥꯝꯅ ꯑꯩꯕꯨ ꯅꯨꯡꯁꯤꯗ꯭ꯔꯗꯨꯅ ꯑꯩꯕꯨ ꯍꯥꯠꯅꯕ ꯍꯣꯠꯅꯔꯤꯕ꯭ꯔꯥ? ꯑꯣꯟꯊꯣꯛꯅ ꯂꯩꯐꯝ ꯈꯪꯂꯣꯏꯗꯧꯔꯤꯗ꯫ ꯀꯤꯖꯕ ꯑꯗꯨꯅ ꯍꯦꯜꯂꯗꯨꯅ ꯃꯖꯥꯏꯕꯦꯝꯃ ꯇꯝꯐꯥꯅ ꯃꯥꯕꯨ ꯁꯦꯟꯅꯅꯕ ꯂꯩꯔꯤꯕ ꯂꯣꯌꯨꯝꯕꯕꯨ ꯀꯧꯁꯤꯟꯗꯨꯅ ꯍꯥꯏꯔꯝꯃꯤ꯫ ꯂꯣꯌꯨꯝꯕ, ꯁꯪꯂꯦꯟ ꯑꯁꯤꯒꯤ ꯊꯣꯡꯖꯥꯎ ꯃꯃꯥꯡꯗ ꯇꯤꯡꯈꯪ ꯄꯥꯟꯕ ꯎ ꯃꯁꯥ ꯃꯌꯥꯝ ꯑꯃ ꯊꯝꯖꯤꯜꯂꯤꯁꯦ ꯀꯅꯥꯅꯅꯣ ꯊꯤꯔꯛꯎ꯫ ꯃꯤꯁꯛ ꯑꯗꯣ ꯍꯧꯖꯤꯛꯃꯛ ꯐꯥꯗꯨꯅ ꯄꯨꯔꯛꯎ꯫ ꯂꯣꯌꯨꯝꯕꯅ ꯐꯒꯅꯤ ꯃꯖꯥꯏꯕꯦꯝꯃ꯫ ꯑꯁꯨꯝꯅ ꯍꯥꯏꯔꯝꯂꯒ ꯂꯣꯌꯨꯝꯕ ꯃꯐꯝꯗꯨꯗꯒꯤ ꯆꯠꯈꯤꯔꯝꯃꯤ꯫ ꯃꯖꯥꯏꯕꯦꯝꯃ ꯇꯝꯐꯥꯁꯨ ꯂꯣꯌꯨꯝꯕ ꯂꯥꯛꯄ ꯈꯧꯔꯥꯡꯅ ꯉꯥꯏꯗꯨꯅ ꯂꯩꯍꯧꯔꯤ꯫ ꯄꯨꯡꯈꯥꯏꯃꯨꯛꯀꯤ ꯃꯇꯨꯡ ꯂꯣꯌꯨꯝꯕꯗꯣ ꯃꯖꯥꯏꯕꯦꯝꯃꯒꯤ ꯃꯅꯥꯛꯇ ꯂꯥꯛꯂꯝꯃꯤ꯫ ꯇꯤꯡꯈꯪ ꯄꯥꯟꯕ ꯎ ꯃꯁꯥ ꯊꯝꯂꯝꯕ ꯃꯤꯑꯣꯏꯁꯤꯡꯗꯨꯁꯨ ꯃꯥꯅ ꯐꯥꯗꯨꯅ ꯄꯨꯔꯛꯂꯝꯃꯤ꯫ ꯃꯖꯥꯏꯕꯦꯝꯃ, ꯃꯤꯑꯣꯏꯁꯤꯡꯗꯣ ꯑꯩꯅ ꯐꯥꯗꯨꯅ ꯄꯨꯖꯔꯛꯂꯦ꯫
Asi haiduna loyumbana makhongda karisu tongdaba angang macha khara mazaibe magi mangda utlami. Loyumbana mazaibe ma makhoi singchinani sanglen gi thongjau manakta tingkhang panba u masa mayam ama thamlambadu. Mazaibe matam phana o phare phare nang thokro ai moiga wari sana hoge. Loyum mathokraba matung mazaibe mana angang singduda hanglami. Angang sa karigino na khoina sanglen gi thongjau mamangda tingkhang panba u masa mayam ama thamlisibo. Angang amana khumlai mazaibe ma tingkhang singdo yengbada yamna sathiba malabasu yamna kanaba hidak ngaktane tingkhang singdo isingda sauhanduna mahi ado thaklabadi miyoi adugi wakhal inna lehanba ngambane aikhoisune mahi ado toina thae salai thong leibak miyamna mazaibe mabu yamna nungsiye mazaibe mana mamlaba sanglen asida natomta leibada wakhal waramgadaba ado adu khangbagi lamdam asigi ahalsingna hidak ase mazaibe mada piningbagi aikhoida sanglen asigi thongjau mamangda thammusu haina pakhon tharakpane. Angangsing adugi wahai tabada mazaibe ma chaning tana sor amuk sang na hondoklami. Oo, ainadi kaya dalana khaluriban. Lamdam asigi miyamna aingonda minungsi poklamba ase. Ubada aidi thamoida apenba pok. Amuk nokphet tawna mazaibe matamphana angangsing dugi makokta taplapna nungsina nanthabi. Nakhoibu thagachari. Nakhoigi tawbimal ai punsigi kaujaro. Phare phare. Nakhoisune yumda halu aisu pothahuragi. Asumna angangsingdu thadokre mazaibe matamphasu sanglen aduda leihori. Warasu wanama hapta amadi mazaibungo athausana halakpa ngairage haina khalami. Matamdi asum haujinki hapta amadagi ani dagi ahum. Adubu mazaibungo athausanadi sanglen aduda lakpa kauba leikidre. Makoyani pau fauna bahaibabu mazaibungo athau sanana mangonda chepau tharakpa adu khaktani. Sepau aduda mazaibungo na mana lanpa maduda kari thengnaba karamna mayoknaba amadi hingsai tambasing karam bahat bahaibana chingbasu irami. Maduda sunate mazaibungo na mazaibe mabu kayagi matik uningba yumda haningbagi ikhawlangba amadi naitom tabagi awaba kaya dusu chepau aduda irami. Chepau adu paraga mazaibe ma mabukningda khali. Nangonda phawriba chainado aingondasu phawi. Aisu nangbu yamna uningi. Yumdasu haningi. Naitom tabagi awabasu khangi. Aduga maromda khwaidagi ngaklibana amukta phawbu thengnadriba nasak phawbu udriba nangbu aigi thamoina minungsi pokpa haurakle. Hapta ahum adudi mazaibe madu mazaibungo athau sanana tharakpa chepau adu paduna lelami. Adubu hapta ahumgi matungdagidi mazaibungo na chepau tharakhidre. Matam madudadi mazaibe matamphado salai thong lamdamgi miyamga punna tokna tinaduna nungsi chanana leirami. Makhoiga leiminaba aduna mazaibe magi thamoida phawriba maisado khara makhaidi phakirami. Asum tawna sahi anigi matam haujinkhirami. Leisang kullamdamda karisu khangzadana leijaramba mazaibe matamphado haujikti salai thong lamdam aduda leibak miyambu ngakpi senbiduna leirami. Magi luching makhada salai thong lamdam adusu nongmagi tapna saukhatpa lamdam ama oirakhi. Leibak miyamnasu mazaibe mabu nungsina sonarami. Haujikti aikhoigi lamdam ase wata padaba tangdu leitaba chahong ahongba lamdam ama oiredo. Pumnamakse mazaibe matamphana aikhoigi lamdam sida lakpadagini. Aduni mazaibe mase matik magun onthokna laikhreda minungsina leiriba masak matawna phajariba wangang sangangna changkholiba. Haujikti aikhoi kiningai oidre mazaibe mana aikhoibu ngakpiriba makai aikhoigi akiba loina mangkhredo. Asumna leibak miyamnasu mazaibe matamphagi matik magun sakna sonarami. Nongmagi numit amakhakni mazaibe matamphana matam sangna dagi ngaijarakpa ado thungallagi matagum chauraba sanglen adugi thongjau ado kanna thilaklami. Thongsangba nupa ado hathu thongdo hangdoklami. Harau tayamba amaga loinana thongsangba nupa aduna asumna lawi. Halakle mazaibungo athausana sanglen asida amuk halakle.
ꯊꯣꯡꯁꯪꯕ ꯅꯨꯄꯥꯗꯨꯒꯤ ꯋꯥꯍꯩ ꯇꯥꯕꯗ ꯃꯖꯥꯏꯕꯤ ꯃꯇꯝꯐꯥꯒꯤ ꯊꯃꯣꯏ ꯈꯪꯆꯣꯡ ꯆꯣꯡꯕꯒꯨꯝ ꯇꯧꯏ꯫ ꯂꯝꯕꯤꯗ ꯂꯩꯕꯥꯛ ꯃꯤꯌꯥꯝꯅ ꯃꯖꯥꯏꯕꯨꯡꯉꯣ ꯑꯊꯧ ꯁꯅꯥꯅ ꯑꯃꯨꯛ ꯍꯟꯅ ꯁꯂꯥꯏꯊꯨꯡ ꯂꯝꯗꯝꯗ ꯍꯜꯂꯛꯄꯒꯤ ꯂꯥꯎ ꯈꯣꯡꯗꯨꯅ ꯍꯔꯥꯎꯕ ꯐꯣꯡꯗꯣꯛꯄ ꯑꯃꯗꯤ ꯇꯔꯥꯝꯅ ꯑꯣꯛꯄꯒꯤ ꯌꯥ ꯂꯥꯡꯅꯔꯤꯕ ꯑꯗꯨ ꯇꯥꯕꯗ ꯃꯖꯥꯏꯕꯤ ꯃꯇꯝꯐꯥꯁꯨ ꯁꯪꯂꯦꯟ ꯑꯗꯨꯒꯤ ꯃꯅꯨꯡꯗ ꯂꯩꯕ ꯌꯥꯔꯛꯇ꯭ꯔꯦ꯫ ꯅꯧꯖꯔꯤꯕꯤ ꯃꯥꯒꯤ ꯊꯃꯣꯏ ꯑꯗꯣ ꯃꯊꯨꯝ ꯃꯔꯥꯡ ꯍꯧꯔꯦ꯫ ꯃꯖꯥꯏꯕꯨꯡꯉꯣ ꯑꯊꯧ ꯁꯅꯥꯅ ꯁꯪꯂꯦꯟ ꯃꯅꯨꯡꯗ ꯆꯪꯂꯛꯂꯦ ꯈꯪꯂꯕ ꯀꯥꯟꯗ ꯃꯖꯥꯏꯕꯤ ꯃꯇꯝꯐꯥꯁꯨ ꯍꯔꯥꯎ ꯃꯤꯅꯣꯛ ꯇꯝꯅ ꯃꯥꯒꯤ ꯀꯥ ꯑꯗꯨꯗꯒꯤ ꯆꯦꯟꯊꯣꯔꯛꯇꯨꯅ ꯃꯖꯥꯏꯕꯨꯡꯉꯣ ꯑꯊꯧ ꯁꯅꯥꯕꯨ ꯑꯣꯛꯄ ꯊꯣꯔꯛꯂꯝꯃꯤ꯫ ꯆꯍꯤ 2 ꯆꯪꯅ ꯃꯖꯥꯏꯕꯨꯡꯉꯣꯕꯨ ꯍꯜꯂꯛꯄ ꯉꯥꯏꯖꯔꯛꯄ ꯉꯁꯤꯗꯤ ꯃꯍꯩ ꯌꯥꯜꯂꯅꯤ ꯈꯟꯖꯩ꯫ ꯑꯗꯨꯕꯨ ꯃꯖꯥꯏꯕꯨꯡꯉꯣꯒꯤ ꯁꯛꯐꯝ ꯎꯕꯗ ꯃꯖꯥꯏꯕꯤ ꯃꯇꯝꯐꯥ ꯊꯃꯣꯏꯗ ꯃꯁꯛ ꯈꯪꯗꯕ ꯆꯩꯅꯥ ꯑꯃ ꯐꯥꯎꯔꯛꯈꯤ꯫ ꯃꯖꯥꯏꯕꯨꯡꯉꯣ ꯑꯊꯧ ꯁꯅꯥꯅ ꯏꯔꯛꯈꯤꯕ ꯆꯦꯕꯥꯎꯁꯤꯡ ꯑꯗꯨꯒꯤ ꯃꯇꯨꯡ ꯏꯟꯅꯗꯤ ꯃꯖꯥꯏꯕꯨꯡꯉꯣ ꯑꯁꯦ ꯌꯥꯝꯅ ꯅꯣꯛꯀꯟꯕ, ꯐꯥꯒꯤ ꯇꯧꯒꯟꯕ, ꯃꯤꯁꯨꯝ ꯄꯨꯕ ꯃꯤꯑꯣꯏ ꯑꯃ ꯑꯣꯏꯅ ꯇꯧꯏ꯫ ꯑꯗꯨꯕꯨ ꯃꯥꯒꯤ ꯃꯥꯡꯗ ꯂꯦꯞꯂꯤꯕ ꯃꯖꯥꯏꯕꯨꯡꯉꯣ ꯑꯗꯨꯗꯤ ꯑꯣꯟꯊꯣꯛꯅ ꯈꯦꯠꯅꯔꯝꯃꯤ꯫ ꯃꯤꯠꯌꯦꯡ ꯅꯥꯌꯦꯡ ꯑꯃꯗꯤ ꯋꯥꯉꯥꯡ ꯁꯉꯥꯡꯁꯤꯡꯗꯣ ꯃꯕꯨꯛ ꯌꯥꯝꯅ ꯂꯨꯕ ꯃꯤꯑꯣꯏ ꯑꯃꯒꯤ ꯃꯇꯧꯅꯤ꯫ ꯃꯖꯥꯏꯕꯤ ꯃꯇꯝꯐꯥꯅ ꯃꯖꯥꯏꯕꯨꯡꯉꯣ ꯍꯟꯕꯤꯔꯛꯂꯦ꯫ ꯑꯁꯨꯛ ꯀꯨꯏꯕ ꯆꯍꯤ 2 ꯑꯁꯦ ꯑꯩ ꯋꯥꯅ ꯃꯖꯥꯏꯕꯨꯡꯉꯣꯕꯨ ꯉꯥꯏꯖꯔꯛꯄꯅꯤ꯫ ꯉꯁꯤꯗꯤ ꯉꯥꯏꯖꯃꯜ ꯃꯍꯩ ꯌꯥꯜꯂꯦ꯫ ꯃꯖꯥꯏꯕꯨꯡꯉꯣ ꯑꯊꯧ ꯁꯅꯥꯅ ꯍꯣꯏ, ꯌꯥꯝꯅ ꯊꯨꯅꯃꯛ ꯑꯩꯈꯣꯏ ꯑꯅꯤ ꯂꯨꯍꯣꯡꯂꯅꯤ꯫ ꯍꯧꯖꯤꯛꯀꯤꯗꯤ ꯑꯩ ꯌꯥꯝꯅ ꯋꯥꯔꯦ, ꯄꯣꯊꯥꯔꯒꯦ꯫ ꯃꯖꯥꯏꯕꯤ ꯃꯇꯝꯐꯥꯅ ꯍꯣꯏ, ꯄꯣꯊꯥꯕꯤꯔꯣ꯫ ꯅꯅꯥꯏ ꯑꯩꯅ ꯆꯥꯛꯊꯣꯡꯕꯤꯁꯤꯡꯒ ꯇꯥꯟꯅꯔꯒ ꯆꯥꯛꯂꯦꯟ ꯑꯍꯥꯎꯕ ꯑꯃ ꯁꯤꯟꯖꯔꯛꯂꯒꯦ꯫ ꯑꯗꯨꯕꯨ ꯃꯖꯥꯏꯕꯦꯝꯃꯒꯤ ꯄꯥꯎꯈꯨꯝ ꯄꯤꯔꯝꯗ ꯃꯖꯥꯏꯕꯨꯡꯉꯣꯗꯤ ꯃꯅꯨꯡꯗ ꯑꯗꯨꯃꯛ ꯆꯪꯈ꯭ꯔꯦ꯫ ꯅꯨꯃꯤꯠ ꯈꯔ ꯍꯧꯖꯤꯟꯈ꯭ꯔꯦ꯫ ꯉꯁꯤꯗꯤ ꯃꯖꯥꯏꯕꯤ ꯃꯇꯝꯐꯥ ꯑꯃꯗꯤ ꯃꯖꯥꯏꯕꯨꯡꯉꯣ ꯑꯊꯧ ꯁꯅꯥ ꯃꯈꯣꯏ ꯑꯅꯤꯒꯤ ꯂꯨꯍꯣꯡꯕ ꯅꯨꯃꯤꯠ ꯌꯧꯔꯛꯂꯦ꯫ ꯂꯩꯁꯥꯡꯀꯨꯜ ꯂꯝꯗꯝꯒꯤ ꯃꯤꯑꯣꯏ ꯀꯌꯥꯁꯨ ꯊꯨꯡꯂꯔꯦ꯫ ꯁꯂꯥꯏꯊꯨꯡ ꯂꯝꯗꯝꯒꯤ ꯂꯩꯕꯥꯛ ꯃꯤꯌꯥꯝ ꯑꯃꯠꯇ ꯆꯤꯊꯗ ꯂꯣꯏꯅ ꯊꯨꯡꯂꯔꯦ꯫ ꯌꯥꯝꯅ ꯆꯥꯎꯅ ꯁꯤꯜꯂꯤ ꯂꯨꯍꯣꯡꯕ ꯑꯗꯣ꯫ ꯑꯉꯝ ꯑꯊꯧ ꯂꯣꯏꯅ ꯁꯨꯅ ꯇꯤꯜꯂꯤ꯫ ꯆꯥꯎꯔꯕ ꯀꯨꯝꯃꯩ ꯑꯃꯒꯨꯝ ꯃꯌꯥꯝꯅ ꯌꯦꯡꯅꯩ꯫ ꯃꯇꯝ ꯁꯥꯡꯅꯗꯒꯤ ꯃꯤꯌꯥꯝꯅ ꯈꯧꯔꯥꯡꯅ ꯉꯥꯏꯔꯛꯄ ꯂꯨꯍꯣꯡꯕ ꯅꯨꯃꯤꯠꯅꯤ꯫ ꯂꯨꯍꯣꯡꯕ ꯂꯣꯏꯔꯝꯗꯥꯏ ꯃꯇꯥꯡ ꯌꯧꯔꯛꯂꯦ꯫ ꯃꯖꯥꯏꯕꯦꯝꯃꯅ ꯃꯖꯥꯏꯕꯨꯡꯉꯣꯗ ꯀꯨꯟꯗꯣ ꯄꯔꯦꯡ ꯍꯨꯛꯂꯦ꯫ ꯃꯖꯥꯏꯕꯨꯡꯉꯣꯅꯁꯨ ꯃꯖꯥꯏꯕꯦꯝꯃꯗ ꯑꯃꯨꯛ ꯀꯨꯟꯗꯣ ꯍꯨꯛꯄ ꯇꯥꯔꯝꯃꯤ꯫ ꯑꯗꯨꯕꯨ ꯃꯖꯥꯏꯕꯨꯡꯉꯣꯅ ꯀꯨꯟꯗꯣ ꯍꯨꯛꯀꯦ ꯍꯦꯛ ꯇꯧꯕꯒ ꯀꯝꯗꯧꯅꯅꯣ ꯈꯪꯍꯧꯗ ꯀꯨꯟꯗꯣ ꯄꯔꯦꯡ ꯑꯗꯣ ꯃꯨꯁꯤꯟ ꯃꯨꯕ ꯎꯆꯦꯛ ꯑꯃꯒꯤ ꯑꯆꯧꯕ ꯃꯁꯥ 2 ꯑꯣꯏꯅ ꯑꯣꯟꯊꯣꯔꯛꯂꯝꯃꯤ꯫ ꯑꯗꯨꯒ ꯍꯤꯡꯆꯥꯕ ꯑꯃꯒꯤ ꯇꯝꯊꯤꯔꯕ ꯈꯣꯟꯖꯦꯜꯅ ꯌꯥꯛꯅ ꯍꯥꯏꯔꯛꯂꯝꯃꯤ, ꯍꯧꯖꯤꯛꯇꯤ ꯑꯁꯤꯕꯒꯤ ꯈꯌꯥꯠꯇ ꯇꯥꯈ꯭ꯔꯣ ꯄꯨꯝꯅꯃꯛ꯫ ꯑꯁꯤꯕꯅ ꯅꯈꯣꯏꯕꯨ ꯉꯥꯏꯗꯨꯅ ꯂꯩꯔꯦ꯫ ꯂꯨꯍꯣꯡꯕꯒꯤ ꯃꯐꯝꯗ ꯇꯤꯜꯂꯤꯕ ꯃꯤꯑꯣꯏ ꯄꯨꯝꯅꯃꯛ ꯑꯀꯤꯕ ꯑꯃꯒ ꯂꯣꯏꯅꯅ ꯃꯖꯥꯏꯕꯨꯡꯉꯣ ꯑꯊꯧ ꯁꯅꯥꯗ ꯌꯦꯡꯂꯛꯂꯝꯃꯤ꯫ ꯃꯖꯥꯏꯕꯨꯡꯉꯣ ꯑꯃꯗꯤ ꯃꯥꯒꯤ ꯂꯥꯟꯃꯤꯁꯤꯡꯗꯨꯁꯨ ꯁꯛꯐꯝ ꯀꯥꯏꯅ ꯂꯩꯔꯝꯃꯤ꯫ ꯃꯃꯤꯠ ꯄꯨꯝꯕ ꯏꯒꯨꯝꯅ ꯉꯥꯡꯁꯤꯜꯂꯤ꯫ ꯃꯁꯥ ꯄꯨꯝꯕ ꯄꯦꯗ꯭ꯔꯦꯛ ꯇꯦꯛꯄꯒꯤ ꯃꯈꯣꯜ ꯑꯃꯒ ꯂꯣꯏꯅꯅ ꯍꯤꯡꯆꯥꯕꯒꯤ ꯁꯛꯐꯝ ꯑꯣꯜꯂꯛꯂꯝꯃꯤ꯫ ꯃꯖꯥꯏꯕꯨꯡꯉꯣ ꯂꯥꯛꯂꯒ ꯃꯈꯣꯏ ꯃꯌꯥꯝꯕꯨ ꯉꯥꯛꯄꯤ ꯁꯦꯟꯕꯤꯔꯅꯤ ꯈꯜꯂꯨꯕ ꯂꯩꯕꯥꯛ ꯃꯤꯌꯥꯝꯗꯤ ꯅꯤꯡꯕ ꯀꯥꯏꯈ꯭ꯔꯦ꯫ ꯃꯈꯣꯏꯒꯤ ꯅꯨꯡꯁꯤꯔꯕ ꯃꯖꯥꯏꯕꯨꯡꯉꯣ ꯑꯊꯧ ꯁꯅꯥꯗꯣ ꯍꯧꯖꯤꯛꯇꯤ ꯍꯤꯡꯆꯥꯕꯒꯤ ꯊꯋꯥꯏ ꯆꯪꯈ꯭ꯔꯦ꯫ ꯃꯈꯣꯏ ꯄꯨꯝꯅꯃꯛꯄꯨ ꯃꯍꯥꯛꯅ ꯑꯁꯤꯕꯒꯤ ꯈꯌꯥꯠꯇ ꯂꯪꯁꯤꯟꯈ꯭ꯔꯒꯅꯤ꯫ ꯃꯖꯥꯏꯕꯨꯡꯉꯣ ꯑꯊꯧ ꯁꯅꯥꯅ ꯃꯥꯒꯤ ꯊꯥꯡꯁꯥꯡ ꯑꯗꯣ ꯋꯥꯡꯅ ꯊꯥꯡꯒꯠꯇꯨꯅ ꯃꯖꯥꯏꯕꯤ ꯃꯇꯝꯅ ꯆꯪꯁꯤꯜꯂꯛꯄ ꯑꯗꯨꯗ ꯃꯖꯥꯏꯕꯤ ꯃꯇꯝꯐꯥꯅ ꯑꯁꯨꯝꯅ ꯂꯥꯎꯔꯛꯂꯝꯃꯤ, ꯂꯦꯞꯈꯣ! ꯃꯥꯒꯤ ꯃꯅꯥꯛ ꯇꯝꯅ ꯆꯪꯁꯤꯜꯂꯛꯂꯤꯕ ꯍꯤꯡꯆꯥꯕꯒꯤ ꯊꯋꯥꯏ ꯆꯪꯂꯕ ꯃꯖꯥꯏꯕꯨꯡꯉꯣ ꯑꯃꯗꯤ ꯃꯥꯒꯤ ꯂꯥꯟꯃꯤꯁꯤꯡ ꯑꯗꯣ ꯆꯞ ꯂꯦꯞꯈꯤ꯫ ꯃꯖꯥꯏꯕꯦꯝꯃꯒꯤ ꯈꯣꯟꯖꯦꯜꯗꯣ ꯁꯛꯇꯤ ꯑꯃ ꯆꯦꯟꯕꯒꯨꯝ ꯃꯈꯣꯏ ꯃꯥꯒꯤ ꯃꯅꯥꯛꯇ ꯄꯥꯛ ꯍꯦꯛ ꯆꯪꯁꯤꯟꯕ ꯉꯝꯂꯝꯗꯦ꯫ ꯃꯖꯥꯏꯕꯦꯝꯃꯁꯨ ꯃꯖꯥꯏꯕꯨꯡꯉꯣꯒꯤ ꯃꯅꯥꯛꯇ ꯆꯪꯁꯤꯟꯗꯨꯅ ꯃꯥꯒꯤ ꯊꯕꯥꯛ ꯋꯥꯏꯗ ꯃꯈꯨꯠ ꯑꯗꯨ ꯊꯝꯗꯨꯅ ꯇꯞꯅ ꯍꯥꯏꯔꯝꯃꯤ, ꯃꯖꯥꯏꯕꯨꯡꯉꯣ, ꯀꯔꯤꯅꯣ ꯇꯧꯔꯤꯕ ꯃꯇꯧꯁꯤ? ꯅꯪꯗꯤ ꯑꯩꯅ ꯆꯍꯤ 2 ꯆꯪꯅ ꯉꯥꯏꯖꯔꯛꯄ ꯃꯖꯥꯏꯕꯨꯡꯉꯣꯗꯣ ꯑꯣꯏꯔꯝꯗ꯭ꯔꯦ꯫ ꯃꯖꯥꯏꯕꯦꯝꯃꯅ ꯃꯥꯒꯤ ꯍꯛꯆꯥꯡꯗ ꯊꯦꯡꯂꯛꯄ ꯑꯗꯨꯗ ꯃꯖꯥꯏꯕꯨꯡꯉꯣꯗꯣ ꯃꯥꯒꯤ ꯑꯁꯦꯡꯕ ꯁꯛꯇꯝꯗ ꯍꯜꯂꯛꯂꯝꯃꯤ꯫ ꯃꯖꯥꯏꯕꯨꯡꯉꯣ ꯑꯊꯧ ꯁꯅꯥꯅ ꯀꯔꯤꯅꯣ ꯑꯩꯅ ꯇꯧꯔꯝꯂꯤꯕꯁꯤꯕꯣ? ꯑꯩ ꯑꯣꯏꯗ꯭ꯔꯦ꯫ ꯍꯤꯡꯆꯥꯕꯒꯤ ꯊꯋꯥꯏ ꯆꯪꯂꯕ ꯃꯤꯁꯛ ꯑꯣꯏꯔꯝꯂꯦ꯫ ꯑꯗꯨꯕꯨ ꯍꯧꯖꯤꯛꯇꯤ ꯑꯩ ꯈꯪꯂꯦ꯫ ꯃꯖꯥꯏꯕꯦꯝꯃ, ꯅꯪꯅ ꯑꯩꯒꯤ ꯊꯃꯣꯏ ꯃꯄꯥꯗ ꯊꯦꯡꯂꯛꯄꯗ ꯍꯤꯡꯆꯥꯕꯗꯣ ꯑꯩꯒꯤ ꯍꯛꯆꯥꯡꯗ ꯂꯩꯕ ꯉꯝꯗ ꯊꯣꯛꯈ꯭ꯔꯦ꯫ ꯑꯩ ꯍꯤꯡꯂꯨꯕꯒꯤ ꯀꯥꯟꯅꯗ꯭ꯔꯦ꯫ ꯃꯖꯥꯏꯕꯤ ꯃꯇꯝꯐꯥꯅ ꯃꯖꯥꯏꯕꯨꯡꯉꯣ, ꯀꯔꯝ ꯇꯧꯔꯒ ꯍꯤꯡꯆꯥꯕ ꯑꯗꯨꯗꯒꯤ ꯂꯥꯞꯅ ꯂꯩꯕ ꯉꯝꯒꯅꯤ? ꯃꯖꯥꯏꯕꯨꯡꯉꯣ ꯑꯊꯧ ꯁꯅꯥꯅ ꯃꯗꯨꯒꯤ ꯎꯄꯥꯏ ꯂꯩꯔꯣꯏ꯫ ꯉꯥꯏꯍꯥꯛꯀꯤ ꯃꯇꯨꯡ ꯍꯤꯡꯆꯥꯕ ꯑꯗꯣ
ꯑꯩꯒꯤ ꯏꯁꯥꯗ ꯑꯃꯨꯛ ꯆꯪꯂꯛꯀꯅꯤ꯫ ꯃꯥꯅ ꯑꯩꯕꯨ ꯑꯃꯨꯛ ꯍꯟꯅ ꯑꯣꯠꯂꯛꯈꯤꯅꯤ꯫ ꯑꯩꯒꯤ ꯄꯨꯟꯁꯤꯁꯤꯅ ꯂꯩꯔꯤꯕ ꯃꯈꯩ ꯃꯥꯅ ꯑꯩꯕꯨ ꯑꯣꯠꯀꯅꯤ꯫ ꯃꯥꯒꯤ ꯊꯋꯥꯏ ꯆꯪꯂꯕꯗꯤ ꯑꯩꯁꯨ ꯃꯤꯅꯨꯡꯁꯤ ꯈꯪꯗꯕ ꯃꯤꯁꯛ ꯑꯃ ꯁꯣꯏꯗꯅ ꯑꯣꯏꯔꯛꯀꯅꯤ꯫ ꯃꯤꯅꯨꯡꯁꯤ ꯈꯪꯗ꯭ꯔꯕ ꯑꯩꯅ ꯑꯩꯒꯤ ꯅꯨꯡꯁꯤꯔꯕꯤ ꯇꯥꯂꯣꯏ ꯑꯃꯗꯤ ꯑꯩꯒꯤ ꯅꯨꯡꯁꯤꯔꯕ ꯂꯩꯕꯥꯛ ꯃꯤꯌꯥꯝꯕꯨ ꯍꯥꯠꯅꯕ ꯁꯣꯏꯗꯅ ꯍꯣꯠꯅꯔꯛꯀꯅꯤ꯫ ꯃꯖꯥꯏꯕꯤ ꯃꯇꯝꯐꯥꯅ, ꯃꯖꯥꯏꯕꯨꯡꯉꯣ, ꯀꯝꯗꯧꯅ ꯐꯤꯚꯝ ꯑꯁꯦ ꯑꯣꯏꯔꯛꯈꯤꯕꯅꯣ? ꯃꯖꯥꯏꯕꯨꯡꯉꯣ ꯑꯊꯧ ꯁꯅꯥꯅ ꯑꯁꯨꯝꯅ ꯍꯥꯏꯔꯛꯂꯝꯃꯤ꯫ ꯃꯖꯥꯏꯕꯦꯝꯃ, ꯍꯤꯡꯆꯥꯕꯤ ꯃꯌꯥꯝꯒꯤ ꯅꯤꯡꯊꯧ ꯑꯣꯏꯔꯤꯕ ꯀꯣꯛꯍꯦꯟꯕ ꯍꯥꯏꯔꯤꯕ ꯃꯤꯁꯛ ꯑꯗꯨꯅ ꯑꯩꯒꯤ ꯂꯥꯟꯃꯤ ꯑꯃꯒꯤ ꯁꯛꯇꯝ ꯂꯧꯗꯨꯅ ꯅꯨꯡꯗꯥꯡ ꯑꯃ ꯑꯩꯒꯤ ꯏꯅꯥꯛꯇ ꯂꯥꯛꯈꯤ꯫ ꯃꯥꯒꯤ ꯃꯈꯨꯠꯇ ꯏꯁꯤꯡ ꯍꯥꯞꯄ ꯄꯥꯇ꯭ꯔ ꯑꯃꯁꯨ ꯄꯥꯏꯔꯛꯈꯤ꯫ ꯑꯗꯨꯒ ꯑꯩꯉꯣꯟꯗ ꯏꯁꯤꯡ ꯑꯗꯣ ꯄꯤꯊꯛꯈꯤ꯫ ꯏꯁꯤꯡ ꯑꯗꯣ ꯍꯦꯛ ꯊꯛꯂꯨꯕ ꯃꯤꯀꯨꯞꯇ ꯑꯩꯒꯤ ꯊꯃꯣꯏꯗ ꯀꯔꯤꯒꯨꯝꯕ ꯃꯆꯤꯟ ꯇꯨꯝꯕ ꯄꯣꯠꯁꯛ ꯈꯔꯅ ꯆꯛ ꯆꯛ ꯊꯤꯟꯕꯒꯨꯝꯅ ꯆꯩꯅꯥ ꯌꯥꯝꯅ ꯐꯥꯎꯔꯛꯈꯤ꯫ ꯑꯩꯉꯣꯟꯗ ꯏꯁꯤꯡ ꯄꯤꯊꯛꯂꯝꯂꯕ ꯃꯇꯨꯡ ꯑꯩꯒꯤ ꯂꯥꯟꯃꯤ ꯑꯗꯣ ꯑꯩꯉꯣꯟꯗ ꯃꯔꯧ ꯂꯩꯕ ꯃꯤꯠꯌꯦꯡ ꯑꯃ ꯌꯦꯡꯂꯝꯂꯒ ꯊꯣꯛꯈꯤ꯫ ꯃꯤꯀꯨꯞ ꯈꯔꯒꯤ ꯃꯇꯨꯡ ꯃꯄꯥꯟꯗ ꯃꯌꯥꯝ ꯋꯥ ꯋꯥ ꯂꯥꯎꯅꯩ ꯍꯥꯏꯅ ꯑꯩꯁꯨ ꯂꯥꯟꯕꯨꯡꯗꯒꯤ ꯊꯣꯔꯛꯂꯒ ꯌꯦꯡꯂꯨꯏ꯫ ꯃꯇꯝ ꯑꯗꯨꯗꯗꯤ ꯑꯩꯕꯨ ꯏꯁꯤꯡ ꯄꯤꯊꯛꯂꯝꯕ ꯂꯥꯟꯃꯤ ꯑꯗꯣ ꯎꯖꯥꯎ ꯑꯃꯒꯤ ꯑꯅꯦꯝꯕ ꯃꯁꯥꯗ ꯊꯧꯔꯤ ꯌꯥꯟꯗꯨꯅ ꯁꯤꯔꯒ ꯂꯩꯔꯝꯃꯤ꯫ ꯃꯖꯥꯏꯕꯦꯝꯃ ꯇꯝꯐꯥꯅ, ꯑꯣ, ꯍꯤꯡꯆꯥꯕꯒꯤ ꯅꯤꯡꯊꯧ ꯀꯣꯛꯍꯦꯟꯕꯅ ꯃꯖꯥꯏꯕꯨꯡꯉꯣꯒꯤ ꯍꯛꯆꯥꯡꯗ ꯍꯤꯡꯆꯥꯕ ꯑꯃꯒꯤ ꯊꯋꯥꯏ ꯆꯪꯍꯜꯂꯝꯂꯕ ꯑꯗꯨꯗꯤ ꯀꯔꯝꯅ ꯃꯖꯥꯏꯕꯨꯡꯉꯣꯕꯨ ꯀꯟꯒꯅꯤ? ꯑꯁꯤ ꯍꯥꯏꯗꯨꯅ ꯃꯖꯥꯏꯕꯦꯝꯃꯗꯤ ꯊꯃꯣꯏ ꯁꯣꯛꯅ ꯀꯞꯄ ꯍꯧꯔꯛꯂꯤ꯫ ꯑꯌꯦꯡꯕ ꯃꯤꯌꯥꯝꯗꯨꯁꯨ ꯃꯤꯠꯂꯨ ꯄꯤꯔꯥꯡ ꯏꯍꯧꯅꯔꯛꯂꯤ꯫ ꯃꯖꯥꯏꯕꯨꯡꯉꯣ ꯑꯊꯧ ꯁꯅꯥꯁꯨ ꯃꯥꯒꯤ ꯇꯥꯂꯣꯏ ꯑꯣꯏꯒꯗꯕꯤ ꯅꯨꯄꯤ ꯑꯗꯨꯒꯤ ꯃꯇꯧ ꯌꯦꯡꯕ ꯉꯝꯗ꯭ꯔꯦ꯫ ꯂꯣꯌꯨꯝꯕꯕꯨ ꯃꯥꯅ ꯀꯧꯁꯤꯟꯗꯨꯅ ꯑꯁꯨꯝꯅ ꯍꯥꯏꯔꯝꯃꯤ꯫ ꯂꯣꯌꯨꯝꯕ, ꯅꯍꯥꯛ ꯈꯛꯇꯅ ꯊꯕꯛ ꯑꯁꯦ ꯄꯥꯡꯊꯣꯛꯄ ꯉꯝꯒꯅꯤ꯫ ꯀꯗꯥꯏ, ꯅꯪꯒꯤ ꯊꯥꯡꯁꯥꯡ ꯑꯗꯣ ꯁꯠꯇꯣꯔꯛꯂꯣ꯫ ꯑꯩꯒꯤ ꯊꯕꯥꯛ ꯑꯁꯤꯗ ꯊꯤꯟꯗꯨꯅ ꯑꯩꯒꯤ ꯊꯋꯥꯏ ꯂꯧꯔꯣ ꯂꯣꯌꯨꯝꯕ꯫ ꯂꯣꯌꯨꯝꯕꯁꯨ ꯀꯞꯄꯤ꯫ ꯑꯗꯨꯝꯅ ꯍꯥꯏꯕꯤꯒꯅꯨ ꯃꯖꯥꯏꯕꯨꯡꯉꯣ꯫ ꯃꯖꯥꯏꯕꯨꯡꯉꯣꯗꯤ ꯑꯩꯅ ꯊꯋꯥꯏꯃꯛꯅꯤ ꯈꯟꯅ ꯂꯥꯠꯆꯔꯤꯕꯅꯤ꯫ ꯑꯩꯕꯨ ꯄꯨꯛ ꯊꯥꯛꯄꯤꯔꯤꯕ ꯃꯖꯥꯏꯕꯨꯡꯉꯣ ꯅꯪꯕꯨ ꯅꯅꯥꯏ ꯑꯩꯒꯤ ꯈꯨꯠꯃꯛꯅ ꯀꯔꯝꯅ ꯍꯥꯠꯄ ꯉꯝꯒꯅꯤ? ꯂꯣꯌꯨꯝꯕ, ꯄꯨꯛꯅꯤꯡ ꯁꯣꯟꯊꯕꯒꯤ ꯃꯇꯝ ꯅꯠꯇ꯭ꯔꯦ꯫ ꯑꯩ ꯑꯃ ꯍꯤꯡꯂꯒ ꯂꯩꯕꯥꯛ ꯃꯤꯌꯥꯝ ꯃꯥꯡꯍꯟꯒꯗꯕꯒꯤ ꯁꯔꯨꯛ ꯑꯩ ꯁꯤꯈ꯭ꯔꯒ ꯂꯩꯕꯥꯛ ꯃꯤꯌꯥꯝ ꯄꯨꯟꯅ ꯏꯪꯅ ꯆꯤꯛꯅ ꯂꯩꯍꯧꯕꯗꯣ ꯑꯩ ꯄꯥꯝꯃꯤ꯫ ꯂꯣꯌꯨꯝꯕꯅ, ꯃꯖꯥꯏꯕꯨꯡꯉꯣꯅ ꯆꯠꯈ꯭ꯔꯕꯗꯤ ꯑꯩꯈꯣꯏ ꯏꯇꯣꯝꯇ ꯀꯝꯗꯧꯅ ꯍꯤꯡꯍꯧꯒꯅꯤ? ꯃꯖꯥꯏꯕꯨꯡꯉꯣꯗꯤ ꯑꯩꯈꯣꯏꯒꯤ ꯏꯁꯣꯔꯅꯤ꯫ ꯃꯖꯥꯏꯕꯨꯡꯉꯣ ꯌꯥꯎꯗꯅ ꯑꯩꯈꯣꯏ ꯍꯤꯡꯕ ꯉꯝꯃꯤ꯫ ꯃꯖꯥꯏꯕꯦꯝꯃ ꯇꯝꯐꯥꯁꯨ ꯀꯞꯂꯝꯃꯤ꯫ ꯅꯪꯅ ꯆꯠꯄꯗ ꯑꯩꯕꯨꯁꯨ ꯄꯨꯕꯤꯌꯨ ꯃꯖꯥꯏꯕꯨꯡꯉꯣ꯫ ꯑꯩ ꯈꯛꯇ ꯂꯩꯍꯧꯕ ꯉꯝꯂꯣꯏ, ꯅꯇꯨꯡ ꯏꯟꯗꯨꯅ ꯂꯥꯛꯆꯒꯦ꯫ ꯃꯗꯨ ꯌꯥꯗꯦ ꯃꯖꯥꯏꯕꯦꯝꯃ꯫ ꯅꯪꯗꯤ ꯑꯈꯥꯡ ꯀꯟꯕꯤ, ꯃꯤꯅꯨꯡꯁꯤ ꯂꯩꯕꯤ, ꯃꯇꯤꯛ ꯆꯥꯕꯤ ꯃꯖꯥꯏꯕꯦꯝꯃꯅꯤ꯫ ꯑꯩ ꯂꯩꯇ꯭ꯔꯕꯁꯨ ꯅꯪꯅ ꯁꯂꯥꯏꯊꯨꯡ ꯂꯝꯗꯝ ꯑꯁꯦ ꯉꯥꯛꯇꯨꯅ ꯏꯪꯅ ꯆꯤꯛꯅ ꯄꯥꯜꯍꯧꯒꯗꯕꯅꯤ꯫ ꯂꯝꯗꯝ ꯑꯁꯤꯒꯤ ꯃꯇꯤꯛ ꯆꯥꯕꯤ ꯃꯍꯥꯔꯥꯅꯤꯗꯤ ꯅꯪꯅꯤ꯫ ꯂꯣꯌꯨꯝꯕ, ꯂꯥꯎ, ꯑꯩꯅ ꯍꯥꯏꯕ ꯊꯕꯛ ꯑꯁꯦ ꯄꯥꯡꯊꯣꯛꯂꯨ ꯂꯥꯎ꯫ ꯑꯁꯨꯝꯅ ꯃꯖꯥꯏꯕꯨꯡꯉꯣ ꯑꯊꯧ ꯁꯅꯥꯅ ꯒꯤꯔꯤ ꯒꯤꯔꯤ ꯇꯛꯄꯗꯒꯤ ꯂꯣꯌꯨꯝꯕꯁꯨ ꯎꯄꯥꯏ ꯂꯩꯔꯝꯗꯦ꯫ ꯃꯥꯒꯤ ꯃꯈꯨꯠꯃꯛꯅ, ꯃꯥꯒꯤ ꯊꯥꯡꯁꯥꯡ ꯑꯗꯨꯃꯛꯅ ꯃꯖꯥꯏꯕꯨꯡꯉꯣ ꯑꯊꯧ ꯁꯅꯥꯒꯤ ꯊꯕꯥꯛꯇ ꯊꯤꯟꯗꯨꯅ ꯃꯖꯥꯏꯕꯨꯡꯉꯣꯒꯤ ꯊꯋꯥꯏ ꯂꯧꯈꯤꯔꯝꯃꯤ꯫ ꯊꯋꯥꯏ ꯌꯥꯎꯗ꯭ꯔꯕ ꯃꯖꯥꯏꯕꯨꯡꯉꯣꯒꯤ ꯍꯛꯆꯥꯡ ꯀꯣꯟꯗꯨꯅ ꯃꯖꯥꯏꯕꯦꯝꯃ ꯇꯝꯐꯥ ꯇꯦꯡꯊꯥꯅ ꯀꯞꯂꯝꯃꯤ꯫ ꯑꯩꯕꯨ ꯉꯥꯏꯕꯤꯈꯨꯋꯣ ꯃꯖꯥꯏꯕꯨꯡꯉꯣ꯫ ꯆꯍꯤ 2 ꯆꯨꯞꯅ ꯑꯩꯅ ꯃꯖꯥꯏꯕꯨꯡꯉꯣꯕꯨ ꯉꯥꯏꯖꯔꯛꯄ ꯉꯁꯤꯒꯤ ꯁꯛꯇꯝ ꯑꯁꯦ ꯎꯅꯕ꯭ꯔꯣ? ꯑꯩꯒꯤ ꯉꯥꯏꯖꯃꯜ ꯄꯤꯕꯤꯔꯝꯃꯨ꯫ ꯑꯩꯕꯨ ꯑꯃꯨꯛꯇ ꯅꯨꯡꯁꯤꯅ ꯀꯧꯔꯨꯝꯈꯨꯋꯣ꯫ ꯂꯣꯌꯨꯝꯕꯁꯨ ꯀꯞꯄꯤ꯫ ꯃꯖꯥꯏꯕꯨꯡꯉꯣ, ꯐꯠꯇ꯭ꯔꯕ ꯄꯥꯞ ꯆꯦꯜꯂꯕ ꯑꯩꯒꯤ ꯏꯈꯨꯠꯃꯛꯅ ꯑꯩꯒꯤ ꯊꯋꯥꯏꯅꯤ ꯈꯟꯖꯔꯤꯕ ꯃꯖꯥꯏꯕꯨꯡꯉꯣ ꯅꯪꯒꯤ ꯄꯨꯟꯁꯤ ꯂꯧꯈ꯭ꯔꯦ꯫ ꯑꯩ ꯂꯥꯜꯂꯦ ꯃꯖꯥꯏꯕꯨꯡꯉꯣ꯫ ꯃꯈꯣꯏ ꯑꯅꯤꯗ ꯅꯠꯇꯅ ꯇꯤꯜꯂꯤꯕ ꯃꯤꯌꯥꯝꯗꯨꯁꯨ ꯃꯖꯥꯏꯕꯨꯡꯉꯣꯒꯤ ꯑꯁꯤꯕ ꯍꯛꯆꯥꯡ ꯑꯗꯣ ꯌꯦꯡꯗꯨꯅ ꯊꯃꯣꯏ ꯁꯣꯛꯅ ꯀꯞꯂꯝꯃꯤ꯫ ꯃꯖꯥꯏꯕꯨꯡꯉꯣ ꯑꯊꯧ ꯁꯅꯥ ꯁꯤꯈ꯭ꯔꯦ ꯍꯥꯏꯕꯒꯤ ꯄꯥꯎ ꯐꯪꯂꯤ꯫ ꯍꯤꯡꯆꯥꯕꯁꯤꯡꯒꯤ ꯅꯤꯡꯊꯧ ꯀꯣꯛꯍꯦꯟꯕꯅ ꯇꯥꯟꯖꯥꯗꯨ ꯂꯧꯗꯨꯅ ꯅꯤꯡꯊꯧ ꯀꯣꯛꯍꯦꯟꯕꯅ ꯃꯥꯒꯤ ꯌꯥꯝꯂꯕ ꯍꯤꯡꯆꯥꯕꯁꯤꯡ ꯑꯗꯨ ꯄꯨꯗꯨꯅ ꯁꯂꯥꯏꯊꯣꯡ ꯂꯝꯗꯝ ꯑꯗꯨꯗ ꯂꯥꯟꯗꯥꯕ ꯂꯥꯛꯂꯝꯃꯤ꯫ ꯍꯤꯡꯆꯥꯕ ꯃꯁꯤꯡ ꯊꯤꯉꯝꯗ ꯂꯥꯛꯄꯒꯤ ꯈꯣꯡꯊꯥꯡ ꯃꯈꯣꯜ ꯑꯗꯨꯅ ꯃꯥꯂꯦꯝ ꯄꯨꯝꯕ ꯊꯛ ꯊꯛ ꯅꯤꯛꯈꯤ꯫ ꯑꯇꯤꯌꯥꯗꯁꯨ ꯃꯨꯁꯤꯟ ꯃꯨꯕ ꯀ꯭ꯋꯥꯛꯁꯤꯡꯅ ꯃꯤꯑꯣꯏꯕꯒꯤ ꯊꯋꯥꯏ ꯂꯧꯔꯒꯦ ꯃꯇꯥꯒꯨꯝ ꯂꯥꯛꯅ ꯂꯥꯛꯅ ꯈꯣꯡꯂꯝꯃꯤ꯫ ꯍꯤꯡꯆꯥꯕꯁꯤꯡꯗꯨꯁꯨ ꯁꯂꯥꯏꯊꯣꯡ ꯂꯝꯗꯝ ꯌꯧꯁꯤꯜꯂꯛꯂꯤ꯫ ꯃꯈꯣꯏꯅ ꯊꯦꯡꯅꯕ ꯑꯎ ꯑꯎꯕ ꯇꯥꯏꯕꯪ ꯃꯤꯑꯣꯏꯁꯤꯡꯗ ꯂꯥꯟꯗꯥꯕ ꯍꯧꯔꯛꯂꯝꯃꯤ꯫ ꯂꯩꯕꯥꯛ ꯃꯤꯌꯥꯝꯅ ꯀꯤꯕꯗꯒꯤ ꯂꯥꯎ ꯈꯣꯡꯗꯨꯅ ꯃꯁꯥ ꯃꯁꯥꯒꯤ ꯊꯋꯥꯏ ꯍꯤꯡꯖꯅꯕ ꯆꯦꯜꯂꯤꯕ ꯑꯗꯨ ꯎꯕꯗ ꯃꯖꯥꯏꯕꯦꯝꯃ ꯇꯝꯐꯥꯒꯤ ꯃꯁꯥꯗ ꯊꯧꯅꯥ ꯑꯃꯈꯛ ꯂꯥꯛꯂꯝꯃꯤ꯫ ꯃꯃꯤꯠꯇꯣ ꯏꯃꯨꯛ ꯉꯥꯡꯁꯤꯟꯅ ꯍꯤꯡꯆꯥꯕꯁꯤꯡꯒꯤ ꯅꯤꯡꯊꯧ ꯀꯣꯛꯍꯦꯟꯕꯗ ꯌꯦꯡꯉꯤ꯫ ꯑꯗꯨꯒ ꯃꯥꯒꯤ ꯊꯋꯥꯏ ꯌꯥꯎꯗ꯭ꯔꯕ ꯃꯄꯨꯔꯣꯏꯕ ꯃꯖꯥꯏꯕꯨꯡꯉꯣ ꯑꯊꯧ ꯁꯅꯥꯅ ꯄꯥꯏꯔꯝꯕ
ꯊꯥꯡꯁꯥꯡ ꯑꯗꯣ ꯃꯈꯨꯠ ꯑꯅꯤ ꯆꯪꯅ ꯆꯦꯠꯅ ꯄꯥꯏꯁꯤꯟꯗꯨꯅ ꯍꯧꯒꯠꯂꯤ꯫ ꯂꯣꯌꯨꯝꯕ ꯑꯃꯗꯤ ꯂꯥꯟꯃꯤ ꯈꯔꯅꯁꯨ ꯍꯤꯡꯆꯥꯕꯁꯤꯡ ꯑꯗꯨꯕꯨ ꯍꯥꯠꯄ ꯍꯧꯈ꯭ꯔꯦ꯫ ꯃꯖꯥꯏꯕꯦꯝꯃ ꯇꯝꯐꯥꯁꯨ ꯊꯥꯡ ꯑꯗꯣ ꯆꯦꯠꯅ ꯄꯥꯏꯁꯤꯟꯗꯨꯅ ꯈꯣꯟꯖꯦꯜ ꯍꯧꯅ ꯂꯥꯎꯔꯒ ꯍꯤꯡꯆꯥꯕꯁꯤꯡꯒꯤ ꯅꯤꯡꯊꯧ ꯀꯣꯛꯍꯦꯟꯕꯒꯤ ꯃꯅꯥꯛꯇ ꯆꯦꯟꯁꯤꯟꯗꯨꯅ ꯊꯥꯡꯁꯥꯡ ꯑꯗꯣ ꯋꯥꯡꯅ ꯊꯥꯡꯒꯠꯂꯒ ꯀꯣꯛꯍꯦꯟꯕꯒꯤ ꯊꯕꯥꯛ ꯃꯄꯥ ꯑꯗꯨꯗ ꯊꯥꯡꯁꯥꯡ ꯑꯗꯨꯅ ꯊꯨꯝꯅ ꯊꯤꯟꯖꯤꯟꯈꯤ꯫ ꯈꯨꯗꯛ ꯑꯗꯨꯗ ꯍꯤꯡꯆꯥꯕꯁꯤꯡꯒꯤ ꯅꯤꯡꯊꯧ ꯀꯣꯛꯍꯦꯟꯕ ꯑꯁꯤꯕ ꯍꯛꯆꯥꯡ ꯑꯣꯏꯅ ꯂꯩꯃꯥꯏꯗ ꯇꯨꯊꯔꯛꯂꯝꯃꯤ꯫ ꯍꯤꯡꯆꯥꯕꯁꯤꯡꯒꯤ ꯅꯤꯡꯊꯧ ꯀꯣꯛꯍꯦꯟꯕꯅ ꯁꯤꯈ꯭ꯔꯕ ꯃꯇꯨꯡ ꯍꯦꯛ ꯊꯪꯅꯕ ꯃꯤꯀꯨꯞ ꯑꯗꯨꯗ ꯑꯇꯤꯌꯥ ꯊꯛꯇꯒꯤ ꯃꯨꯁꯤꯟ ꯃꯨꯕ ꯂꯩꯆꯤꯟ ꯃꯌꯥꯝ ꯑꯃ ꯄꯥꯏꯊꯔꯛꯇꯨꯅ ꯁꯂꯥꯏꯊꯣꯡ ꯀꯧꯕ ꯂꯝꯗꯝ ꯑꯗꯣ ꯅꯨꯃꯤꯠ ꯃꯉꯥꯜ ꯐꯪꯗꯕ ꯃꯈꯩ ꯄꯨꯡꯃꯝ ꯃꯝꯍꯟꯈꯤꯔꯝꯃꯤ꯫ ꯑꯗꯨꯒ ꯍꯦꯟꯅ ꯉꯛꯂꯤꯕꯅ ꯑꯃꯨꯕ ꯂꯩꯆꯤꯜ ꯑꯗꯨꯅ ꯊꯦꯡꯂꯨꯕ ꯃꯤꯑꯣꯏꯁꯤꯡ ꯑꯗꯨꯗ ꯀꯔꯤꯅꯣ ꯃꯊꯣꯡ ꯃꯔꯝ ꯈꯪꯗꯕ ꯆꯩꯅꯥ ꯑꯃꯁꯨ ꯐꯥꯎꯍꯜꯂꯝꯃꯤ꯫ ꯆꯩꯅꯥ ꯑꯗꯨꯒ ꯂꯣꯏꯅꯅ ꯃꯤꯑꯣꯏꯁꯤꯡꯗꯨꯒꯤ ꯃꯁꯥꯗ ꯎꯟꯁꯥꯒꯤ ꯑꯣꯏꯕ ꯑꯅꯧꯕ ꯁꯥꯊꯤꯕ ꯂꯩꯅꯥ ꯑꯃꯈꯛꯁꯨ ꯊꯣꯛꯍꯜꯂꯝꯃꯤ꯫ ꯀꯣꯛꯍꯦꯟꯕ ꯁꯤꯈ꯭ꯔꯕ ꯃꯇꯨꯡ ꯑꯇꯩ ꯂꯩꯍꯧꯔꯤꯕ ꯍꯤꯡꯆꯥꯕꯁꯤꯡ ꯑꯗꯨꯁꯨ ꯎꯐꯨꯜ ꯇꯥꯅ ꯃꯥꯡꯈꯤꯔꯝꯃꯤ꯫ ꯉꯁꯤꯒꯤ ꯃꯥꯂꯦꯝ ꯑꯁꯤꯗꯒꯤ ꯀꯣꯛꯍꯦꯟꯕ ꯑꯃꯗꯤ ꯃꯥꯒꯤ ꯈꯣꯡꯕꯨꯔꯣꯏ ꯑꯣꯏꯔꯤꯕ ꯍꯤꯡꯆꯥꯕꯁꯤꯡꯗꯣ ꯇꯨꯝꯅ ꯃꯥꯡꯈ꯭ꯔꯦ꯫ ꯑꯃꯨꯛ ꯍꯟꯅ ꯃꯃꯤ ꯇꯥꯕ ꯎꯈꯤꯗ꯭ꯔꯦ꯫ ꯑꯇꯤꯌꯥ ꯊꯛꯇꯒꯤ ꯄꯥꯏꯊꯔꯛꯄ ꯑꯃꯨꯕ ꯂꯩꯆꯤꯜꯁꯤꯡꯗꯨꯅ ꯃꯖꯥꯏꯕꯦꯝꯃ ꯇꯝꯐꯥꯒꯤ ꯍꯛꯆꯥꯡꯗꯁꯨ ꯊꯦꯡꯂꯝꯃꯤ꯫ ꯆꯩꯅꯥ ꯑꯗꯣ ꯃꯥ ꯈꯥꯡꯕ ꯉꯝꯗꯦ꯫ ꯊꯋꯥꯏꯒ ꯍꯛꯆꯥꯡꯒ ꯀꯥꯏꯅꯈꯤꯒꯗꯕ ꯃꯥꯜꯂꯤ꯫ ꯆꯩꯅꯥ ꯈꯥꯡꯕ ꯉꯝꯗ ꯃꯖꯥꯏꯕꯦꯝꯃꯗꯣ ꯈꯨꯔꯨ ꯈꯨꯗꯛ ꯀꯨꯟꯗꯨꯅ ꯂꯩꯃꯥꯏꯗ ꯇꯨꯊꯔꯛꯂꯝꯃꯤ꯫ ꯎꯟꯁꯥ ꯑꯗꯨꯁꯨ ꯃꯆꯨ ꯑꯣꯜꯂꯤ꯫ ꯌꯦꯡꯕꯗ ꯁꯛꯇꯝ ꯑꯃ ꯇꯧꯔꯤ꯫ ꯑꯗꯨꯕꯨ ꯁꯂꯥꯏꯊꯣꯡ ꯂꯝꯗꯝꯒꯤ ꯂꯩꯕꯥꯛ ꯃꯤꯌꯥꯝꯁꯤꯡꯗꯨꯗꯤ ꯍꯔꯥꯎ ꯃꯤꯅꯣꯛ ꯇꯝꯅ ꯃꯖꯥꯏꯕꯦꯝꯃ ꯇꯝꯐꯥꯒꯤ ꯃꯅꯥꯛꯇ ꯆꯪꯁꯤꯟꯗꯨꯅ ꯐꯝꯂꯝꯃꯤ꯫ ꯃꯖꯥꯏꯕꯦꯝꯃꯒꯤ ꯂꯃꯟ ꯄꯨꯟꯁꯤ ꯆꯨꯞꯄꯒꯤ ꯑꯣꯏꯅ ꯇꯣꯟꯁꯤꯟꯖꯔꯤ꯫ ꯃꯖꯥꯏꯕꯦꯝꯃꯅ ꯐꯠꯇ꯭ꯔꯕ ꯍꯤꯡꯆꯥꯕꯁꯤꯡꯕꯨ ꯉꯁꯤꯒꯤ ꯃꯥꯂꯦꯝ ꯑꯁꯤꯗꯒꯤ ꯃꯥꯡꯍꯟꯈ꯭ꯔꯦ꯫ ꯑꯩꯈꯣꯏꯒꯤ ꯍꯔꯥꯎꯕꯒꯤ ꯄꯟꯈꯩ ꯂꯩꯇ꯭ꯔꯦ꯫ ꯃꯖꯥꯏꯕꯦꯝꯃꯒꯤꯗꯃꯛ ꯍꯧꯖꯤꯛꯇꯤ ꯑꯩꯈꯣꯏ ꯊꯋꯥꯏ ꯊꯥꯔꯕꯁꯨ ꯄꯥꯝꯃꯨꯗ꯭ꯔꯦ꯫ ꯑꯁꯨꯝꯅ ꯂꯝꯗꯝ ꯑꯗꯨꯒꯤ ꯃꯤꯌꯥꯝꯅ ꯃꯖꯥꯏꯕꯦꯝꯃ ꯇꯝꯐꯥꯗ ꯊꯥꯒꯠ ꯋꯥꯍꯩ ꯀꯌꯥ ꯐꯣꯡꯗꯣꯛꯂꯝꯃꯤ꯫ ꯑꯗꯨꯕꯨ ꯃꯈꯣꯏꯒꯤ ꯊꯥꯒꯠ ꯋꯥꯍꯩ ꯃꯔꯛ ꯑꯗꯨꯗ ꯃꯈꯣꯏꯗꯤ ꯄꯨꯟꯁꯤꯒꯤ ꯑꯣꯏꯅ ꯀꯣꯛꯂꯔꯣꯏꯗꯕ ꯆꯩꯅꯥ ꯑꯃ ꯃꯥꯌꯣꯛꯅꯕ ꯇꯥꯔꯝꯃꯤ꯫ ꯁꯂꯥꯏꯊꯣꯡ ꯍꯥꯏꯅ ꯈꯪꯅꯕ ꯂꯝꯗꯝ ꯑꯗꯣ ꯃꯇꯝ ꯆꯨꯞꯄꯒꯤ ꯑꯣꯏꯅ ꯑꯃꯨꯕ ꯂꯩꯆꯤꯟ ꯑꯗꯨꯅ ꯀꯨꯞꯁꯤꯟꯗꯨꯅ ꯂꯩꯕ ꯇꯥꯔꯝꯃꯤ꯫ ꯁꯅꯥ ꯀꯣꯅꯨꯡꯁꯤꯡ, ꯐꯖꯔꯕ ꯁꯪꯂꯦꯟꯁꯤꯡ, ꯂꯩꯀꯣꯜ ꯄꯨꯝꯅꯃꯛ ꯑꯗꯣ ꯍꯧꯖꯤꯛꯇꯤ ꯂꯩꯆꯤꯟ ꯑꯗꯨꯅ ꯆꯥꯊꯣꯛꯈ꯭ꯔꯦ꯫ ꯃꯈꯣꯏꯒꯤ ꯐꯖꯕ ꯃꯥꯡꯍꯟꯈ꯭ꯔꯦ꯫ ꯆꯍꯤ ꯆꯥ ꯀꯌꯥ ꯍꯧꯈ꯭ꯔꯦ꯫ ꯃꯇꯝ ꯑꯃꯗ ꯁꯂꯥꯏꯊꯣꯡ ꯀꯧꯕ ꯂꯝꯗꯝ ꯑꯃ ꯂꯩꯔꯝꯃꯤ ꯍꯥꯏꯕ ꯀꯅꯥꯅꯁꯨ ꯈꯪꯅꯈꯤꯗ꯭ꯔꯦ꯫ ꯑꯗꯨꯕꯨ ꯑꯇꯦꯛ ꯑꯀꯥꯏꯇꯅ ꯊꯜꯂꯕ ꯂꯝꯗꯝ ꯑꯃ ꯂꯩ ꯍꯥꯏꯅꯗꯤ ꯍꯧꯖꯤꯛꯀꯤ ꯃꯤꯔꯣꯜꯁꯤꯡꯅ ꯍꯥꯏꯅꯩ꯫ ꯍꯥꯏꯔꯤꯕ ꯂꯝꯗꯝ ꯑꯗꯨꯕꯨ ꯃꯤꯌꯥꯝꯅ ꯑꯁꯤꯈꯨꯜ ꯍꯥꯏꯅꯁꯨ ꯈꯪꯅꯔꯤ ꯍꯧꯖꯤꯛꯇꯤ꯫ ꯃꯇꯝ ꯑꯃꯗ ꯑꯁꯤꯈꯨꯜ ꯍꯥꯏꯔꯤꯕ ꯃꯐꯝ ꯑꯁꯤꯗ ꯃꯤꯑꯣꯏ ꯀꯌꯥꯒꯤ ꯊꯋꯥꯏꯅ ꯆꯩꯅꯥ ꯈꯥꯡꯅ ꯍꯛꯆꯥꯡꯗꯒꯤ ꯀꯥꯏꯅꯈꯤ ꯍꯥꯏꯅꯩ꯫ ꯃꯈꯣꯏꯁꯤꯡꯗꯨꯒꯤ ꯍꯛꯆꯥꯡꯅ ꯍꯧꯖꯤꯛꯁꯨ ꯑꯁꯤꯈꯨꯜ ꯂꯝꯗꯝ ꯑꯗꯨꯗ ꯀꯣꯏꯆꯠ ꯆꯠꯇꯨꯅ ꯂꯩꯔꯤ ꯍꯥꯏꯅꯩ꯫ ꯑꯃꯗꯤ ꯍꯧꯖꯤꯛ ꯐꯥꯎꯕ ꯑꯁꯤꯈꯨꯜ ꯂꯝꯗꯝ ꯑꯗꯨꯗ ꯃꯤꯑꯣꯏꯕꯅ ꯆꯪꯕ ꯈꯖꯤꯛ ꯈꯧꯇꯛ ꯆꯥꯅꯩ꯫ ꯃꯈꯣꯏꯁꯨ ꯊꯥꯏꯅ ꯃꯇꯝ ꯑꯃꯗ ꯃꯐꯝꯗꯨꯒꯤ ꯃꯤꯑꯣꯏꯁꯤꯡꯅ ꯋꯥꯅ ꯊꯋꯥꯏ ꯊꯥꯈꯤꯕ ꯑꯗꯨꯒꯨꯝ ꯃꯈꯣꯏꯗꯁꯨ ꯊꯣꯛꯂꯗ꯭ꯔꯥ ꯍꯥꯏꯕꯒꯤ ꯑꯀꯤꯕ ꯄꯣꯛꯂꯝꯃꯤ꯫ ꯅꯤꯡꯉꯝꯗ꯭ꯔꯕ ꯊꯋꯥꯏꯁꯤꯡꯗꯨꯅ ꯍꯧꯖꯤꯛꯁꯨ ꯑꯁꯤꯈꯨꯜ ꯑꯗꯨꯒꯤ ꯃꯁꯥ ꯃꯁꯥꯒꯤ ꯌꯨꯝꯗ ꯑꯍꯤꯡꯕ ꯃꯤꯑꯣꯏ ꯑꯃꯒꯨꯝ ꯈꯟꯖꯗꯨꯅ ꯍꯤꯡꯖꯔꯝꯃꯤ꯫ ꯅꯣꯡꯃꯒꯤ ꯇꯧꯗ ꯌꯥꯗ꯭ꯔꯕ ꯃꯊꯧꯁꯤꯡ ꯄꯥꯡꯊꯣꯛꯂꯝꯃꯤ꯫ ꯊꯋꯥꯏ ꯑꯣꯏꯔꯕꯁꯨ ꯆꯩꯅꯥ ꯐꯪꯂꯤ꯫ ꯑꯗꯨꯕꯨ ꯆꯩꯅꯥꯁꯤꯡꯗꯨ ꯀꯣꯛꯅꯕ ꯃꯐꯝꯗꯣ ꯊꯥꯗꯣꯛꯇꯨꯅ ꯂꯩꯔꯝꯂꯦꯟꯗ ꯍꯜꯂꯒꯦ ꯍꯥꯏꯅꯗꯤ ꯅꯣꯡꯃꯇꯁꯨ ꯈꯟꯅꯔꯝꯗꯦ꯫ ꯃꯖꯥꯏꯕꯦꯝꯃ ꯇꯝꯐꯥꯒꯤ ꯂꯤꯆꯤꯡ ꯃꯈꯥꯗ ꯑꯁꯤꯈꯨꯜ ꯂꯝꯗꯝ ꯑꯗꯨꯗ ꯑꯗꯨꯃꯛ ꯂꯩꯔꯝꯃꯤ꯫ ꯃꯖꯥꯏꯕꯦꯝꯃ ꯇꯝꯐꯥꯁꯨ ꯃꯥꯂꯦꯝ ꯑꯁꯤꯅ ꯂꯩꯔꯤꯕ ꯃꯈꯩ ꯑꯁꯤꯈꯨꯜꯗꯒꯤ ꯈꯣꯡ ꯊꯥꯡꯗꯣꯛꯅꯤꯡꯗꯦ꯫ ꯂꯝꯗꯝ ꯑꯗꯨꯒꯤ ꯃꯇꯤꯛ ꯆꯥꯕꯤ ꯃꯍꯥꯔꯥꯅꯤ ꯑꯣꯏꯗꯨꯅ ꯃꯥꯒꯤ ꯊꯋꯥꯏꯅ ꯑꯁꯤꯈꯨꯜ ꯂꯝꯗꯝꯒꯤ ꯃꯤꯌꯥꯝꯒꯤ ꯊꯋꯥꯏꯕꯨ ꯉꯥꯛ ꯁꯦꯟꯗꯨꯅ ꯊꯝꯂꯤ꯫ ꯃꯃꯥ ꯁꯛꯅ ꯃꯈꯣꯏ ꯃꯌꯥꯝꯕꯨ ꯅꯥꯎꯀꯣꯜꯂꯤ꯫ ꯅꯣꯡꯃ ꯅꯠꯇ꯭ꯔꯒ ꯅꯣꯡꯃꯗꯤ ꯃꯈꯣꯏꯒꯤ ꯂꯝꯗꯝ ꯑꯗꯨꯗ ꯁꯟꯗꯣꯛꯂꯤꯕ ꯂꯩꯅꯥ ꯑꯗꯣ ꯁꯣꯏꯗꯅ ꯐꯍꯟꯅꯕ ꯍꯣꯠꯅꯒꯅꯤ ꯋꯥꯁꯛꯂꯤ꯫ ꯑꯁꯤꯈꯨꯜ ꯂꯝꯗꯝ ꯑꯗꯨꯒ ꯅꯛꯅꯅ ꯂꯩꯕ ꯈꯨꯟꯖꯥꯁꯤꯡꯅ ꯑꯍꯤꯡ ꯈꯨꯗꯤꯡ ꯅꯨꯄꯤ ꯑꯃꯒꯤ ꯈꯣꯟꯖꯦꯜꯅ ꯏꯁꯩ ꯁꯛꯄ ꯇꯥꯔꯝꯃꯤ꯫ ꯍꯤꯡꯅꯤꯡꯂꯤ ꯑꯩꯈꯣꯏꯁꯨ ꯅꯈꯣꯏ ꯃꯌꯥꯝ ꯃꯔꯛꯇ, ꯆꯩꯅꯥ ꯈꯥꯡꯂꯤꯕ ꯅꯈꯣꯏ ꯃꯌꯥꯝꯒꯤ ꯆꯩꯅꯥ ꯀꯣꯛꯅꯕ ꯍꯣꯠꯅꯅꯤꯡꯂꯤ꯫ ꯃꯥꯂꯦꯝ ꯄꯨꯝꯕꯅ ꯅꯨꯡꯉꯥꯏꯅ ꯇꯨꯝꯈꯨꯟ ꯇꯥꯟꯈ꯭ꯔꯕꯁꯨ ꯀꯣꯔꯧꯍꯟꯕ ꯃꯥꯒꯤ ꯃꯁꯦꯛ ꯃꯉꯥꯜ ꯐꯪꯕ ꯍꯥꯏꯕ ꯑꯌꯨꯛꯇꯣ ꯉꯥꯏꯔꯤ ꯑꯩꯗꯤ꯫ ꯍꯤꯡꯅꯤꯡꯂꯤ ꯑꯩꯒꯤ ꯄꯨꯟꯁꯤꯅ, ꯌꯦꯅꯤꯡꯊꯥꯒꯤ ꯍꯩꯔꯥꯡ ꯂꯩꯔꯥꯡ ꯃꯔꯛꯇ ꯅꯨꯡꯉꯥꯏꯅ ꯁꯥꯟꯅꯅꯤꯡꯂꯤ꯫ ꯅꯥꯀꯦꯟꯊꯥꯒꯤ ꯎꯅꯥꯂꯛꯇ ꯃꯈꯣꯏꯒꯤ ꯑꯋꯥꯕ ꯁꯔꯨꯛ ꯌꯥꯅꯤꯡꯂꯤ꯫ ꯑꯍꯤꯡꯒꯤ ꯊꯥꯕꯜ ꯃꯉꯥꯜꯗ ꯀꯧꯖꯦꯡ ꯍꯥꯔꯧꯒꯤ ꯈꯣꯟꯖꯦꯜ ꯇꯥꯅꯤꯡꯂꯤ꯫
Kalen thagi inglaba namiba nungsit marakta aisu tiningli. Isay adu tarakpa khuding khunja singdo mahi haine. Kanagi khonjel asuk thamoi sokna sakpa isay di haina. Adubu khul adugi akhang ahai. Ahal singna di asumna takpi khunja singda. Thaina matam amada asi khul haina khangnaba lamdam maduda ningthau kangba kauba ningthau amakhak palam. Khoyum lai singbu iyamna ningjaba misakni. Mana Khoyum lai singbu ningjaba adu ubada. Khoyum lai singna penbiraduna mangonda bor amani jau haiduna takbiram. Matamduda ningthau kangbana asumna haiki. Hayeng wai phauba aigi ningthaugi sagai bu hatpa misak ado. Misak aduna leiba mafam khuding. Atiya thaktagi musin mumba lechil pai tharaktuna. Misak aduda natana. Misak aduna leiriba lamdam adugi leibak miyam phauba. Kokpa naidraba awa chaitheng phanganba oihanbiyu haina nijaram. Khoyum lai singdunasu magi aningba ado thungjaro haina thaujal pibiram. Madugi matung mazai bungo athau sana kauba ama leirami. Magi asanba manai loyumba kauba misak amana mazai bungo athau sana bu hadki. Matam madudagi hauna asi kullamdam maduda awa ana taba haurakibani. Asumna akhang ahai singna angang singda wari liduna takbiram.